ꯁꯣꯝꯗ ꯃꯃꯥꯟꯅꯕ ꯑꯍꯨꯝꯗꯨ ꯙꯅꯔꯥꯖ ꯍꯣꯏꯗ ꯂꯩꯗꯨꯅ ꯋꯥ ꯈꯟꯅꯔꯤ꯫ ꯙꯅꯔꯥꯖꯅ, "ꯍꯦꯔꯣ ꯁꯥꯕꯗ ꯅꯃꯥꯏꯗꯨꯗꯤ ꯌꯦꯡꯕꯩ ꯄꯦꯟꯕ ꯅꯥꯏꯗ꯭ꯔꯦꯅꯦ ꯍꯥ? ꯅꯨꯄꯤ ꯃꯆꯥ ꯑꯃꯒꯤꯗꯃꯛ ꯐꯖꯔꯦꯕ ꯍꯥ?" ꯚꯤꯛꯇꯔꯅ, "ꯕꯕꯥ ꯍꯣꯏꯗꯤ ꯀꯩꯝ ꯍꯪꯉꯛꯇ꯭ꯔꯣ? ꯅꯃꯥꯏꯗꯣ ꯀꯃꯥꯏꯅ ꯇꯧꯔꯤꯅꯣꯒ ꯑꯝꯇ ꯈꯪꯗꯕ꯭ꯔꯥ ꯍꯥꯏꯕꯅꯤ?" "ꯃꯥꯛꯁ ꯎꯞꯂꯒ ꯂꯩꯕ ꯅꯠꯇꯕꯅꯤꯅ ꯀꯩꯗꯧꯕꯩ ꯈꯪꯉꯣꯏꯗꯣꯏꯅꯣ? ꯃꯆꯥꯅꯨꯄꯥꯁꯦ ꯒꯨꯟꯗꯥ ꯈꯔ ꯁꯥꯖꯩꯗꯣ ꯈꯪꯕꯅꯤꯅ ꯃꯤꯒ ꯐꯨꯅꯔꯣꯏ ꯑꯣꯏꯔꯝꯅꯤ ꯍꯥꯏꯔꯒ ꯈꯔ ꯆꯩ ꯉꯥꯡꯗꯅ ꯇꯧꯔꯒ ꯋꯥꯔꯤ ꯊꯨꯞꯆꯤꯟꯈ꯭ꯔꯦꯗꯅ꯫ ꯑꯩꯁꯨ ꯒ꯭ꯌꯥꯟ ꯇꯥꯕ ꯀꯩꯁꯨ ꯂꯥꯟꯖꯗꯕ ꯁꯥꯔꯒ ꯋꯥ ꯉꯥꯡꯗꯅ ꯇꯨꯃꯤꯟ ꯂꯩꯔꯤ꯫ ꯅꯨꯄꯤ ꯃꯆꯥ ꯑꯃ ꯄꯥꯝꯂꯨꯕꯗꯒꯤ ꯊꯥꯖ ꯊꯥꯖꯗꯕ ꯊꯕꯛ ꯈꯛꯇ ꯇꯧꯔꯦꯅꯦ ꯍꯥ? ꯋꯥ ꯂꯣꯠꯄ, ꯋꯥ ꯍꯩꯗꯣꯛꯇꯕꯒ ꯌꯥꯝ ꯍꯧꯔꯦꯅꯦ꯫" ꯙꯅꯔꯥꯖꯅ, "ꯐꯅ ꯆꯩ ꯆꯥꯔꯁꯨ ꯅꯪꯕꯨ ꯁꯅꯥꯅꯨꯅ ꯌꯥꯕꯨ ꯌꯥꯕꯤꯔꯛꯀꯗ꯭ꯔꯣ? ꯃꯅꯥꯎꯅꯨꯄꯤꯗꯨꯅ ꯃꯔꯣꯜ ꯑꯃ ꯏꯔꯥꯡ ꯑꯃ ꯌꯥꯎ ꯌꯥꯎꯔꯗꯅ꯫ ꯑꯩꯁꯨ ꯃꯣꯏ ꯕꯥꯍꯣꯏꯗ ꯍꯥꯏꯗꯣꯛꯇꯅꯕ ꯋꯥ ꯌꯥꯝ ꯀꯟꯅ ꯃꯦꯜꯂꯤꯕꯅꯤ꯫" ꯍꯦꯅꯔꯤꯅ, "ꯑꯗꯨꯒꯤ ꯑꯉꯥꯡꯗꯨꯅ ꯃꯇꯥꯡ ꯆꯥꯗꯅ ꯊꯦꯡꯅꯔꯨꯕꯗꯒꯤ ꯃꯊꯥ ꯁꯥꯔꯤꯅꯤ꯫ ꯃꯆꯦꯒ ꯁꯨꯡꯃꯥꯟ ꯃꯥꯟꯅꯗꯕꯅꯤ ꯑꯗꯨꯒꯤ ꯑꯉꯥꯡꯗꯣ꯫ ꯃꯤꯅ ꯂꯣꯟꯅ ꯊꯨꯞꯅ ꯇꯧꯖꯕ ꯊꯕꯛ ꯐꯥꯎ ꯃꯥꯅ ꯈꯪ ꯂꯩꯔꯝꯃꯦꯃꯤ꯫" ꯚꯤꯛꯇꯔꯅ, "ꯍꯌꯦꯡ ꯂꯧꯅ ꯂꯩꯅꯔꯗꯤ ꯃꯅꯥꯎꯅꯨꯄꯤꯗꯨ ꯅꯪꯉꯣꯟꯗ ꯏꯇꯩ ꯀꯧꯔꯛꯇꯣꯏꯅꯤ꯫ ꯃꯥꯁꯨ ꯏꯔꯥꯡ ꯈꯔ ꯌꯥꯎꯕꯅꯤꯅ ꯋꯦ ꯑꯃ ꯊꯤꯗ ꯌꯥꯗꯦ꯫ ꯍꯌꯦꯡ ꯃꯥꯅ ꯁꯥꯎꯔꯤꯅꯤ, ꯃꯆꯦꯒ ꯈꯠꯅꯔꯤꯅꯦꯅ ꯃꯣꯏ ꯕꯥꯍꯣꯏꯗꯒ ꯑꯃꯨꯛ ꯍꯥꯏꯗꯣꯔꯛꯑꯗꯤ ꯐꯖꯐꯝ ꯂꯩꯇꯦ꯫ ꯃꯥ ꯐꯥꯎ ꯑꯩ ꯈꯪꯉꯤ꯫ ꯑꯗꯣ ꯃꯣꯏ ꯕꯥꯍꯣꯏ, ꯃꯣꯏ ꯃꯃꯥꯍꯣꯏꯗꯤ ꯑꯩꯅ ꯅꯨꯡꯇꯤꯒꯤ ꯂꯩꯔꯤꯗꯣ ꯈꯪꯂꯝꯃꯣꯏꯗꯣꯏ ꯖꯥꯠꯂꯣ?" ꯙꯅꯔꯥꯖꯅ, "ꯃꯤ ꯃꯃꯥꯒ ꯃꯄꯥꯒꯗꯣ ꯊꯕꯛ ꯌꯥꯝ ꯆꯤꯟꯖꯕꯅꯤ꯫ ꯅꯣꯡꯃꯇ ꯗꯨꯀꯥꯟꯗꯒ ꯊꯣꯛꯂꯒ ꯄꯣꯠ ꯆꯩ ꯂꯩꯕ ꯉꯝꯕ ꯅꯠꯇꯦ꯫ ꯑꯗꯣ ꯍꯧꯖꯤꯛ ꯊꯕꯛ ꯈꯔ ꯆꯤꯟꯕꯒꯤ ꯀꯔꯤꯝ ꯈꯪꯗꯕꯩ ꯋꯥꯅꯤ꯫ ꯊꯕꯛ ꯀꯣꯝꯂꯛꯄꯗ ꯁꯣꯏꯅ ꯈꯪꯅꯔꯗꯧꯅꯤ꯫ ꯅꯪꯅ ꯅꯨꯡꯇꯤꯒꯤ ꯂꯨꯝꯕ ꯆꯠꯄꯗꯨ ꯐꯥꯎꯕ ꯃꯤ ꯂꯩꯀꯥꯏꯒꯤ ꯃꯤꯅ ꯆꯤꯡꯅꯕ ꯍꯧꯔꯕꯅꯤ꯫" ꯚꯤꯛꯇꯔꯅ, "ꯑꯦꯅꯤꯋꯦ, ꯙꯅꯔꯥꯖ ꯑꯩꯈꯣꯏꯅꯤꯁꯨ ꯌꯧꯔꯕꯅꯤꯅ ꯍꯟꯗꯛ ꯊꯥꯁꯤ ꯐꯥꯎꯒꯤ ꯃꯅꯨꯡꯗ ꯁꯣꯏꯗꯅ ꯌꯥꯅꯕ ꯁꯤꯜꯂꯛꯀꯦ꯫ ꯅꯪꯅ ꯑꯗꯨꯗ ꯁꯨꯝ ꯂꯩꯕ ꯍꯥꯏꯗꯨꯁꯨ ꯐꯖꯐꯝ ꯂꯩꯕ ꯅꯠꯇꯦ꯫ ꯎꯄꯥꯏ ꯑꯃ ꯅꯠꯇ꯭ꯔꯒ ꯑꯃ ꯇꯧꯔꯒ ꯁꯅꯥꯅꯨꯗꯣ ꯅꯪꯉꯣꯟꯗ ꯌꯥꯔꯛꯅꯕ ꯍꯣꯠꯅ ꯇꯥꯕꯅꯤ꯫ ꯑꯗꯣ ꯁꯅꯥꯅꯨꯒꯤ ꯃꯃꯥꯟꯅꯕꯤ ꯑꯅꯤꯗꯨꯒꯤ ꯋꯥꯔꯤꯗꯨꯅ ꯀꯃꯥꯏꯅ ꯇꯧꯕ? ꯍꯌꯦꯡꯗꯨ ꯆꯠꯂꯒ ꯐꯖꯅ ꯎꯅꯔꯨꯔꯒꯦ, ꯑꯗꯨꯅ ꯐꯔꯅꯤ꯫ ꯑꯩꯈꯣꯏꯅꯤ ꯆꯠꯄꯗꯣ ꯃꯣꯏꯅꯤꯁꯨ ꯄꯥꯛ ꯊꯦꯡꯅꯗꯦꯅꯦ꯫ ꯌꯨꯝꯗꯒꯤ ꯃꯄꯥꯟ ꯊꯣꯛꯀꯟꯗꯕ ꯄꯥꯔꯇꯤ ꯉꯥꯛꯇꯅꯤꯅ ꯎꯄꯥꯏ ꯑꯃ ꯂꯩꯇꯦ ꯇꯧꯔꯤꯅꯤ꯫ ꯐꯣꯟ ꯅꯝꯕꯔ ꯂꯩꯔꯁꯨ ꯐꯣꯟꯗ ꯋꯥꯔꯤ ꯁꯥꯕꯗꯨꯗꯤ ꯈꯔ ꯅꯨꯡꯉꯥꯏꯗꯧ ꯃꯥꯟꯗꯦ꯫ ꯁꯛꯀ ꯁꯛꯀ ꯎꯅꯔꯒ ꯒ꯭ꯌꯥꯟ ꯇꯥꯅ ꯋꯥꯔꯤ ꯁꯥꯟꯅꯕꯗꯨꯅ ꯐꯩ꯫" ꯙꯅꯔꯥꯖꯅ, "ꯉꯔꯥꯡꯗꯤ ꯏꯃꯥꯟꯅꯕꯤ ꯑꯃꯗ ꯄꯥꯎꯗꯤ ꯆꯦꯟꯈꯤꯕꯅꯤ꯫ ꯃꯃꯥꯟꯅꯕꯤꯗꯣ ꯃꯃꯤꯡꯗꯣ ꯒ꯭ꯔꯦꯁꯤ ꯍꯥꯏ ꯃꯥꯜꯂꯦ꯫ ꯃꯥꯗꯤ ꯃꯥꯂꯣꯝꯗꯩꯅꯤ, ꯑꯗꯨꯅ ꯃꯐꯝꯗꯣ ꯈꯔ ꯆꯥꯕ ꯌꯦꯡꯕꯅꯤ꯫ ꯅꯣꯏꯅꯤ ꯌꯥꯎꯔꯒ ꯊꯕꯛꯁꯦ ꯁꯛꯁꯦꯁ ꯑꯣꯏꯗꯧ ꯃꯥꯜꯂꯦ꯫ ꯄ꯭ꯂꯥꯟ ꯐꯖ ꯐꯖꯕ ꯈꯔ ꯄꯨꯊꯣꯔꯛꯑꯣ꯫ ꯀꯣꯛꯁꯦ ꯃꯊꯥ ꯁꯥꯗꯕ꯭ꯔꯥ ꯌꯦꯡꯒꯦ꯫" ꯚꯤꯛꯇꯔꯅ, "ꯑꯦꯅꯤꯍꯥꯎ ꯃꯦꯅꯤꯍꯥꯎ ꯇꯧꯔꯒ ꯁꯣꯏꯗꯅ ꯌꯥꯅꯕ ꯁꯤꯜꯂꯛꯀꯅꯤ, ꯀꯩꯝ ꯈꯜꯂꯨꯅꯨ꯫ ꯑꯗꯨꯒꯤ ꯁꯔꯨꯛ ꯇ꯭ꯔꯤꯠꯇꯣ ꯈꯔ ꯐꯖꯅ ꯇꯧꯔꯣ꯫ ꯑꯦꯛꯖꯥꯝꯁꯨ ꯍꯥꯏꯗꯣꯛꯀꯗꯕ ꯀꯨꯏꯗ꯭ꯔꯕꯅꯤꯅ ꯋꯥꯈꯜ ꯈꯔ ꯈꯟꯊꯍꯧꯁꯤ꯫ ꯑꯗꯨ ꯍꯦꯟꯔꯤ, ꯅꯣꯏ ꯁꯥꯏ ꯍꯣꯏꯒꯤ ꯄꯥꯔꯇꯤꯗ ꯅꯨꯄꯤ ꯑꯃ ꯋꯥ ꯉꯥꯡꯕꯗ ꯁꯦꯡ ꯁꯦꯡ ꯂꯥꯎꯕꯤꯗꯣ, ꯑꯗꯨꯗꯤ ꯋꯥ ꯑꯃ ꯈꯟꯅ ꯌꯥꯏꯀꯣ꯫ ꯅꯪꯒꯤꯁꯨ ꯈꯪꯅꯍꯟꯕ, ꯑꯩꯒꯤꯁꯨ ꯆꯥꯟꯁ ꯑꯃ ꯌꯦꯡꯍꯧꯕ, ꯍꯥ? ꯑꯩꯒꯤ ꯍꯥꯟꯅ ꯑꯝꯇ ꯌꯥꯅꯕ ꯉꯥꯡꯅꯈꯤꯁꯤ ꯀꯣ꯫ ꯃꯃꯥꯟꯅꯕꯤꯒꯤ ꯋꯥꯔꯤꯗꯨꯅ ꯀꯣꯟꯅ ꯏꯪꯅ ꯇꯞꯅ ꯈꯟꯅꯁꯤ꯫ ꯑꯩ ꯃꯊꯥ ꯌꯥꯝ ꯁꯥꯔꯤꯕꯅꯤ꯫ ꯌꯨꯝꯗꯅ ꯕꯕꯥꯒ ꯏꯃꯥꯒꯅ ꯋꯥ ꯍꯪꯕꯗ ꯂꯣꯏꯔꯦ꯫ ꯏꯃꯥꯗꯗꯤ ꯁꯥꯎꯅꯤꯡꯗꯅ ꯒꯥꯔꯤ ꯂꯩꯗꯕꯩꯅꯤꯅ ꯍꯥꯏꯖꯤꯟꯕꯅꯤ꯫ ꯑꯗꯣ ꯍꯟꯗꯛ ꯁꯣꯏꯗꯅ ꯂꯩꯗꯧꯗꯤ ꯃꯥꯜꯂꯤ꯫" ꯙꯅꯔꯥꯖꯅ, "ꯒꯥꯔꯤ ꯂꯩꯔꯒ ꯅꯨꯄꯤꯅ ꯌꯥꯔꯅꯤ ꯁꯤꯅꯤꯅꯦ ꯅꯪ ꯈꯜꯂꯤꯁꯤ, ꯍꯥ? ꯁꯅꯥꯅꯨꯗꯣ ꯑꯆꯝꯕ ꯑꯔꯥꯏꯕ ꯅꯨꯄꯤꯗꯤ ꯅꯠꯇꯦ꯫ ꯋꯥ ꯌꯥꯝꯅ ꯉꯥꯡꯖꯗꯕꯒꯤ ꯋꯥꯅꯤ, ꯌꯥꯝ ꯁꯤꯔꯤꯌꯁ ꯇꯥꯁꯤꯟꯒꯗꯕ ꯅꯨꯄꯤꯅꯤ꯫" ꯚꯤꯛꯇꯔꯅ, "ꯀꯥꯏꯅꯕ ꯊꯨꯡꯅꯕ ꯍꯥꯏꯗꯨꯅ ꯃꯣꯏꯅꯤꯒꯤ ꯋꯥꯔꯤ꯫ ꯑꯩꯈꯣꯏꯅ ꯅꯤꯡꯁꯤꯡꯗꯣꯏꯁꯤꯅ ꯃꯣꯏꯅꯤ ꯀꯣꯏꯅꯍꯟ꯫ ꯊꯥꯈ꯭ꯔꯤꯕ ꯆꯍꯤ 3ꯗꯨꯗ ꯅꯨꯄꯤꯗꯣ ꯀꯣꯏꯔꯔꯣꯏ ꯍꯥꯏꯔꯒꯅ ꯃꯥꯒꯤ ꯑꯦꯛꯁꯇꯨꯗ ꯑꯃꯨꯛ ꯄ꯭ꯔꯣꯄꯣꯁ ꯇꯧꯕ, ꯅꯠꯇ꯭ꯔꯒ ꯄꯨꯟꯁꯤꯒꯤ ꯅꯤꯡꯕ ꯊꯨꯡꯗꯕ꯫ ꯑꯍꯨꯝꯁꯤꯗꯒꯤ ꯆꯣꯏꯁ ꯑꯅꯤꯈꯛꯇꯅꯤ꯫" ꯍꯦꯅꯔꯤꯅ, "ꯖꯨꯂꯤꯌꯥꯒ ꯍꯟꯖꯤꯟꯅꯕ ꯍꯥꯏꯗꯨꯗꯤ ꯄꯨꯟꯁꯤꯒꯤ ꯑꯣꯏꯅ ꯑꯣꯏꯊꯣꯛꯂꯔꯣꯏ꯫ ꯑꯗꯨꯛ ꯇꯧꯕ ꯉꯝꯕꯤ, ꯃꯤꯒꯤ ꯊꯃꯣꯏꯕꯨ ꯁꯥꯟꯅꯄꯣꯠꯀꯨꯝꯅ ꯈꯟꯕꯤ, ꯑꯍꯦꯟꯕ ꯄꯥꯝꯕꯤꯗꯨꯒ ꯑꯃꯨꯛ ꯍꯟꯅ ꯃꯥꯏ ꯑꯣꯟꯁꯤꯟꯅꯒꯗꯕ ꯅꯠꯇꯦ꯫ ꯑꯩꯒꯤ ꯋꯥꯗꯤ, ꯂꯦꯝꯍꯧꯔꯤꯕ ꯆꯍꯤ ꯑꯃꯁꯤꯗ ꯁꯅꯥꯅꯨꯕꯨ ꯁꯣꯏꯗꯅ ꯑꯩꯉꯣꯟꯗ ꯌꯥꯍꯟꯕ ꯍꯥꯏꯕꯁꯦ ꯑꯩꯒꯤ ꯊꯧꯗꯥꯡꯅꯤ꯫ ꯎꯄꯥꯏ ꯑꯃ ꯅꯠꯇ꯭ꯔꯒ ꯑꯃ ꯇꯧꯔꯒ ꯃꯥꯕꯨ ꯅꯝꯗꯅ ꯌꯥꯍꯟꯗꯕ ꯌꯥꯔꯣꯏ꯫ ꯑꯩ ꯖꯨꯂꯤꯌꯥꯒꯤ ꯃꯃꯥꯡꯗ ꯃꯉꯣꯟꯗꯒꯤ ꯍꯦꯟꯕꯤ ꯑꯃ ꯀꯣꯏꯔꯦ ꯍꯥꯏꯗꯨꯅ ꯎꯠꯀꯗꯧꯔꯤꯅꯤ꯫ ꯃꯥꯅ ꯑꯩꯉꯣꯟꯗ ꯁꯤꯡꯅꯗꯨꯅ ꯅꯨꯄꯥꯗꯣ ꯀꯣꯏꯅꯈꯤꯕꯅꯤ꯫ ꯑꯩꯁꯨ ꯅꯨꯄꯥꯅꯤ꯫ ꯉꯝꯅꯕ ꯎꯄꯥꯏ ꯑꯃ ꯇꯧꯔꯒ ꯃꯉꯣꯟꯗ ꯂꯃꯟ ꯈꯨꯝꯕ ꯍꯥꯏꯕꯁꯦ ꯑꯩꯒꯤ ꯑꯄꯥꯝꯕꯅꯤ꯫" "ꯐꯤꯂꯝꯗꯨꯝ ꯌꯥꯝ ꯃꯥꯟꯁꯤꯜꯂꯦ ꯅꯪꯒꯤ ꯋꯥꯁꯦ꯫ ꯅꯨꯄꯤꯅꯦꯅ ꯀꯗꯥꯏꯗꯩꯅꯣꯃ ꯈꯪꯅꯁꯤꯜꯂꯒ ꯂꯞꯇ ꯌꯥꯝ ꯊꯤꯅ ꯏꯇꯤꯛ ꯆꯨꯁꯤꯟꯈꯤꯕꯅꯦꯕ, ꯍꯥ? ꯑꯩꯈꯣꯏ ꯑꯣꯏꯔꯗꯤ ꯅꯍꯥꯟ ꯑꯅꯤ ꯑꯍꯨꯝ ꯀꯣꯏꯔꯅꯤ꯫ ꯀꯩꯗꯧꯕꯒꯤ ꯑꯃꯈꯛꯇꯗ ꯃꯇꯝ ꯃꯥꯡꯍꯟꯗꯅ ꯊꯃꯣꯏ ꯃꯩꯁꯥ ꯂꯥꯡꯍꯟꯗꯣꯏꯅꯣ? ꯄꯥꯈꯪ ꯄꯨꯟꯁꯤꯅꯤ, ꯑꯣꯏꯅꯤꯡꯕ ꯑꯣꯏꯁꯅꯨ꯫ ꯑꯩ ꯀꯩꯝ ꯈꯟꯗꯦ꯫ ꯑꯩꯒꯤ ꯂꯥꯏꯕꯛꯁꯤꯗ ꯑꯩꯒ ꯊꯨꯡꯅꯗꯧꯕ ꯅꯨꯄꯤꯗꯣ ꯇꯝꯂꯝꯃꯅꯤ꯫ ꯁꯤ ꯈꯜꯂꯒꯅꯤ ꯑꯩꯅ ꯅꯨꯄꯤꯒ ꯁꯤꯟ ꯁꯤꯟꯅ ꯀꯣꯏꯔꯤꯁꯦ꯫" ꯙꯅꯔꯥꯖꯅ, "ꯅꯨꯄꯤꯗ ꯆꯣꯞꯄꯤꯗꯤ ꯍꯥꯏꯅꯤꯡꯗꯦ꯫ ꯌꯥꯝ ꯊꯤꯅ ꯃꯣꯇꯤꯚꯦꯠ ꯑꯣꯏꯕ ꯋꯥꯒ ꯃꯤꯉꯣꯟꯗ ꯉꯥꯡꯉꯗꯅ꯫ ꯏꯕꯣ, ꯅꯒꯨꯟ ꯈꯪꯉꯤ꯫ ꯌꯥꯔꯦ, ꯅꯪ ꯉꯥꯡꯉꯤꯗꯣ ꯑꯩ ꯀꯩꯝ ꯇꯥꯅꯤꯡꯗꯦ꯫ ꯇꯥꯕ ꯌꯥꯕ ꯋꯥ ꯈꯔ ꯉꯥꯡꯉꯨꯀꯣ꯫ ꯅꯣꯏ ꯑꯅꯤꯒꯤ ꯃꯊꯣꯡ ꯃꯔꯝ ꯈꯪꯗꯕꯤ ꯄꯪꯈꯠꯇ ꯈꯠꯅꯔꯛꯄꯤꯗꯣ ꯇꯧꯔꯛꯀꯅꯨ꯫ ꯅꯣꯏꯅ ꯍꯔꯥꯎꯔꯤꯕ, ꯑꯩꯅ ꯁꯣꯝꯗ ꯁꯥꯔꯤ ꯃꯊꯥꯁꯤꯗꯤ ꯈꯪꯗꯦꯅꯦ꯫ ꯅꯍꯥꯟ ꯑꯩꯒ ꯐꯨꯅꯕ ꯅꯨꯄꯥꯗꯣ ꯁꯅꯥꯅꯨꯗ ꯉꯥꯎꯖꯕ ꯁꯣꯏꯗꯅ ꯑꯣꯏꯔꯝꯒꯅꯤ꯫ ꯃꯥꯒꯤ ꯃꯤꯠꯌꯦꯡ ꯅꯥꯌꯦꯡꯗꯣ ꯑꯩ ꯈꯪꯉꯤ꯫" ꯚꯤꯛꯇꯔꯅ, "ꯂꯩꯔꯥꯡꯗ ꯈꯣꯏꯃꯨ ꯏꯟꯕꯁꯤꯗꯤ ꯃꯍꯧꯁꯥꯅꯤ꯫ ꯊꯤꯒꯦꯔꯥ ꯐꯖꯒꯦꯔꯥ, ꯂꯩꯔꯥꯡ ꯑꯃ ꯑꯣꯏꯅ ꯁꯥꯠꯂꯕꯅꯤꯅ ꯈꯣꯏꯃꯨ ꯃꯥꯁꯨ ꯉꯥꯡꯅꯤꯡꯂꯤꯕꯅꯤ꯫ ꯑꯗꯨꯕꯨ ꯅꯪ ꯂꯩꯔꯥꯡꯗꯨꯒꯤ ꯂꯦꯡꯗ꯭ꯔꯕ ꯃꯄꯨ ꯑꯃ ꯑꯣꯏꯕ ꯇꯥꯏ꯫ ꯃꯥꯕꯨ ꯉꯥꯛ ꯁꯦꯟꯕ ꯉꯝꯒꯗꯕ, ꯈꯣꯏꯃꯨ ꯀꯅꯥ ꯏꯜꯍꯟꯗꯕ ꯉꯝꯗꯧꯕ ꯑꯃ ꯑꯣꯏꯕ ꯇꯥꯏ꯫" ꯙꯅꯔꯥꯖꯅ, "ꯁꯥꯍꯤꯇ꯭ꯌꯗꯤ ꯂꯣꯏꯔꯦꯍꯦ꯫ ꯑꯩꯈꯣꯏ ꯏꯇꯥꯎ ꯚꯤꯛꯇꯔꯅ ꯌꯥꯝ ꯊꯤ ꯅꯩ ꯂꯩꯔꯝꯃꯦ꯫ ꯑꯗꯣ ꯍꯥꯏꯁꯨ ꯍꯥꯏꯕꯅꯦ, ꯍꯦꯅꯔꯤ, ꯅꯪ ꯋꯥꯈꯜ ꯃꯨꯟꯅ ꯈꯟꯊꯔꯒ ꯊꯕꯛ ꯇꯧ꯫ ꯁꯅꯥꯅꯨꯗꯨ ꯅꯪꯅ ꯐꯖꯅ ꯈꯪꯅꯒꯦ ꯈꯜꯂ ꯃꯇꯝꯗ ꯃꯥ ꯁꯣꯏꯗꯅ ꯌꯥꯔꯛꯀꯅꯤ꯫ ꯅꯪꯅꯁꯨ ꯃꯥ ꯅꯨꯡꯁꯤꯕ, ꯃꯥꯅꯁꯨ ꯅꯪ ꯅꯨꯡꯁꯤꯕ ꯑꯃ ꯆꯪꯉꯤ꯫ ꯃꯇꯝ ꯂꯦꯟꯕ ꯑꯣꯏꯅ ꯉꯥꯏꯍꯥꯛꯀꯤꯅꯦ ꯈꯜꯂꯒ ꯅꯨꯡꯁꯤꯅꯕꯗꯨꯗꯤ ꯄꯥꯝꯃꯨꯗ꯭ꯔꯣ? ꯃꯥꯡꯈ꯭ꯔꯤꯕ ꯆꯍꯤ 2ꯃꯨꯛꯁꯦ ꯐꯥꯒꯤ ꯅꯠꯇꯦ꯫ ꯈꯜꯂꯨ꯫ ꯑꯣꯏꯒꯗꯕ ꯐꯖꯅ ꯈꯜꯂꯒ ꯊꯕꯛ ꯇꯧ꯫" "ꯅꯪꯒꯤ ꯋꯥꯗꯣ ꯇꯥꯅꯤꯡꯗ꯭ꯔꯦ ꯌꯥꯝꯅ꯫ ꯅꯣꯡꯃꯅ ꯑꯃ ꯍꯥꯏꯅꯤ, ꯅꯣꯡꯃꯅ ꯑꯃ ꯉꯥꯡꯅꯤ꯫ ꯂꯣꯡ ꯂꯥꯁꯇꯤꯡ ꯑꯣꯏꯕ ꯑꯣꯏꯗꯕ ꯍꯥꯏꯗꯨꯗꯤ ꯀꯣꯏꯅꯔꯒ ꯈꯪꯗꯧꯅꯤ꯫ ꯀꯣꯏꯅꯅꯕ ꯊꯕꯛꯇꯨꯗꯤ ꯅꯣꯏꯅꯁꯨ ꯈꯔ ꯁꯤꯟꯕꯤꯔꯣ꯫ ꯃꯈꯥ ꯇꯥꯕ ꯊꯕꯛꯇꯨꯗꯤ ꯑꯩꯅ ꯉꯝꯅꯕ ꯑꯗꯨꯝ ꯍꯣꯠꯅꯒꯦ꯫" ꯑꯍꯨꯝꯗꯨ ꯐꯅ ꯀꯨꯏꯅ ꯃꯐꯝꯗꯨꯗ ꯋꯥꯔꯤ ꯁꯥꯟꯅꯩ꯫ ꯆꯥꯛꯈꯨꯝꯗꯅꯤ꯫ ꯇꯥꯡꯕꯒ ꯄ꯭ꯔꯃꯣꯒꯗꯨ ꯆꯥꯛ ꯆꯥꯗꯨꯅ ꯋꯥꯔꯤ ꯁꯥꯟꯅꯔꯤ꯫ ꯏꯕꯨꯡꯉꯣꯅ ꯃꯃꯥꯏ ꯃꯃꯤꯠ ꯏꯄꯣꯝ ꯄꯣꯝꯈꯩ ꯁꯣꯛꯂꯒ ꯂꯥꯛꯂꯤꯕꯗꯨ ꯀꯃꯥꯏꯅ ꯇꯧꯔꯤꯕꯅꯤ ꯍꯥꯏꯒꯦ? ꯅꯠꯇꯦ, ꯃꯥꯕꯨ ꯀꯅꯥꯒ ꯑꯃꯨꯛ ꯈꯠꯅꯔꯤꯕꯖꯥꯠꯅꯣꯕ? ꯒꯥꯔꯤ ꯂꯩꯌꯣꯅ ꯗꯤꯃꯥꯟ ꯇꯧꯕꯩꯅꯤꯗꯅ꯫ ꯃꯤ ꯈꯠꯅꯕ ꯈꯥꯝꯗꯣꯛꯂꯨꯏ ꯍꯥꯏꯕ꯭ꯔꯥ ꯈꯪꯗꯦ꯫ ꯃꯥꯏ ꯋꯥꯁꯤ ꯒ꯭ꯌꯥꯟ ꯇꯥꯗꯦꯗ꯫ ꯅꯣꯡꯃꯅ ꯃꯤ ꯈꯠꯅꯕ ꯈꯥꯝꯗꯣꯛꯂꯨꯕꯅꯤ ꯍꯥꯏ, ꯅꯣꯡꯃꯅ ꯒꯥꯔꯤ ꯂꯩꯗꯕꯒꯤ ꯃꯊꯟꯇ ꯀꯤꯅ ꯊꯤꯟꯖꯤꯟꯖꯕꯅꯤ ꯍꯥꯏ, ꯅꯣꯡꯃꯅ ꯃꯤꯒ ꯈꯠꯅꯔꯨꯕꯅꯤ ꯍꯥꯏ꯫ ꯒ꯭ꯌꯥꯟ ꯇꯥꯗꯦꯕ꯫ ꯑꯦꯛꯖꯥꯝꯗꯤ ꯍꯌꯦꯡ ꯍꯪꯆꯤꯠꯁꯤꯗ ꯍꯥꯏꯗꯣꯔꯛꯂꯅꯤ꯫ ꯑꯗꯨꯒ ꯃꯥꯅ ꯃꯃꯥꯟꯅꯕꯒꯅꯦꯅ ꯅꯣꯡꯉꯥꯟꯕꯗꯒꯤ ꯅꯨꯃꯤꯠ ꯇꯥꯐꯥꯎ ꯃꯊꯣꯡ ꯃꯔꯝ ꯈꯪꯗ ꯃꯈꯩ ꯀꯔꯥꯏ ꯀꯔꯥꯏꯗꯅꯣ ꯀꯣꯏꯆꯠ ꯆꯠꯇꯅ ꯂꯩꯔꯨꯔꯒ ꯌꯨꯝꯁꯤ ꯍꯟꯖꯤꯜꯂꯛꯇꯣꯏꯅꯤꯅꯦ꯫ ꯑꯩꯅ ꯃꯔꯣꯜ ꯑꯃ ꯑꯦꯛꯖꯥꯝ ꯂꯣꯏꯕꯒꯤ ꯇꯧꯐꯝ ꯈꯪꯂꯣꯏ ꯍꯥꯏꯗꯅ ꯈꯔ ꯆꯠꯆꯁꯅꯨ ꯈꯜꯂꯒ ꯃꯤ ꯐꯨꯅ ꯆꯩꯅꯕ ꯌꯥꯎꯔꯕꯗꯤ ꯗꯁꯥ ꯇꯥꯔꯛꯀꯗꯧꯔꯤꯕꯅꯤꯅꯦ꯫ ꯑꯩꯗꯤ ꯅꯍꯥꯟꯅ ꯍꯥꯏꯖꯕꯗꯨꯅꯤ, ꯀꯔꯤꯅꯣ ꯀꯣꯆꯤꯡꯂ ꯀꯩꯅꯣꯝꯃ ꯆꯠꯍꯟꯁꯤ ꯍꯥꯏꯗꯅ꯫ ꯊꯥ ꯑꯃꯅꯤꯁꯦ ꯃꯇꯝ ꯀꯌꯥꯝ ꯃꯥꯡꯍꯜꯂꯒ ꯂꯩꯔꯤꯅꯣ ꯌꯦꯡꯉꯣ꯫ ꯃꯅꯤꯡꯒꯤ ꯏꯆꯟ ꯍꯣꯏꯗꯤ ꯑꯦꯛꯖꯥꯝ ꯂꯣꯏꯈꯤꯕꯒꯤ ꯃꯅꯨꯡꯁꯤꯗꯅꯦ ꯑꯉꯥꯡ ꯇꯨꯏꯁꯟ ꯇꯧꯕꯅꯦꯅ, ꯑꯗꯒꯤ ꯇ꯭ꯌꯨꯇꯔꯕꯨ ꯆꯠꯄꯅꯦ, ꯑꯗꯒꯤ ꯑꯗꯨꯗꯩ ꯑꯃꯨꯛ ꯁꯪꯂꯦꯗꯅ ꯐꯅꯦꯛ ꯁꯥꯗꯅ ꯏꯃꯨꯡꯒꯤ ꯀꯌꯥꯝ ꯃꯇꯦꯡ ꯄꯥꯡꯉꯤꯅꯣ ꯌꯦꯡꯉꯣ꯫ ꯅꯨꯄꯥꯒ ꯅꯨꯄꯤꯒꯗꯤ ꯈꯦꯠꯅꯕ ꯈꯔ ꯂꯩꯕ ꯇꯥꯕꯅꯤꯅꯦ꯫ ꯑꯗꯨꯕꯨ ꯑꯋꯥꯕ ꯈꯔꯗꯤ ꯈꯪꯍꯟꯕ ꯐꯩ꯫ ꯂꯩꯔꯦ ꯍꯥꯏꯗꯨꯅ ꯖꯣꯕ ꯖꯣꯕ ꯇꯧꯕꯁꯨ ꯅꯥꯎ ꯆꯥꯎꯔꯛꯀꯅꯤ꯫ ꯇꯧꯕꯨꯗꯤ ꯑꯩꯅ ꯃꯉꯣꯟꯗ ꯄꯩꯁꯥ ꯌꯥꯝ ꯁꯤꯟꯅꯗꯦ꯫ ꯃꯁꯥꯅ ꯃꯃꯜ ꯈꯪꯅ ꯆꯠꯄ ꯉꯝꯂꯕꯅꯤ꯫ ꯑꯗꯨꯅꯕꯨ ꯑꯣꯇꯣꯗ ꯁ꯭ꯀꯨꯜ ꯐꯥꯎꯕ ꯆꯠꯂꯨ ꯌꯥꯗꯕ ꯃꯈꯩ ꯁꯥꯏꯀꯜꯗ ꯂꯩꯔꯒ ꯆꯠꯂꯤꯕꯁꯤꯅꯤꯅꯦ꯫ ꯚꯦꯟꯗ ꯑꯗꯨꯝ ꯊꯥꯕ ꯌꯥꯕꯁꯤꯗ ꯁꯥꯏꯀꯜꯗ ꯀꯌꯥꯝ ꯀꯨꯏꯅ ꯊꯧꯔꯒ ꯂꯥꯛꯏꯅꯣ ꯌꯦꯡꯉꯣ꯫ ꯃꯐꯝꯅꯒ ꯅꯛꯄ ꯑꯣꯏꯔꯗꯤ ꯐꯕ ꯍꯥꯏꯕꯩ ꯋꯥꯅꯤ꯫ ꯁꯤꯗꯒꯤ ꯃꯣꯏ ꯁ꯭ꯀꯨꯜ ꯐꯥꯎꯕꯗꯣ ꯑꯗꯨꯝ ꯂꯥꯞꯂꯤꯕꯅꯤ꯫ ꯑꯦꯛꯖꯥꯝ ꯂꯣꯏꯈ꯭ꯔꯦ, ꯌꯥꯔꯦ꯫ ꯍꯧꯖꯤꯛꯇꯤ ꯃꯥꯁꯨ ꯀꯣꯂꯦꯖ ꯃꯈꯥ ꯇꯝꯊꯅꯤ ꯍꯥꯏꯕꯅꯤꯅ ꯀꯔꯤꯅꯣ ꯃꯥꯒꯤ ꯑꯄꯥꯝꯕꯗꯣ ꯃꯥ ꯌꯦꯡꯖꯔꯅꯤ꯫ ꯃꯥꯁꯨ ꯋꯥꯈꯜ ꯈꯟꯊꯕ ꯉꯝꯗꯕ ꯑꯉꯥꯡ ꯃꯆꯥ ꯅꯠꯇꯦꯅꯦ꯫ ꯃꯁꯥꯅ ꯃꯁꯥꯒꯤ ꯂꯝꯕꯤ ꯃꯥꯏ ꯌꯥꯆꯅꯤ꯫ ꯑꯗꯨ ꯅꯪꯕꯨ ꯆꯥꯛꯄꯨ ꯆꯥꯈ꯭ꯔꯕ꯭ꯔꯣ ꯃꯥꯕꯨ? ꯎꯕꯨ ꯎꯗꯦꯅꯦ꯫ ꯅꯨꯃꯤꯗꯥꯡ ꯈꯛꯇꯅꯤ ꯃꯥꯅ ꯆꯥꯛ ꯆꯥꯔꯤꯁꯤ꯫ ꯑꯌꯨꯛ ꯑꯉꯟꯕꯗꯒꯤ ꯊꯣꯛꯈꯤꯕꯗꯨꯅ ꯊꯦꯡꯂꯀꯥꯟꯗꯅꯤ ꯍꯟꯖꯤꯜꯂꯛꯇꯣꯏꯕ꯫ ꯁꯤꯁꯨ ꯃꯣꯏ ꯕꯥꯅꯅꯦ, ꯊꯕꯛ ꯁꯨꯇꯤ ꯂꯩꯕꯒꯤ ꯆꯥꯛ ꯊꯦꯡꯅ ꯆꯥꯕꯒꯤ ꯃꯥꯏ ꯃꯑꯣꯡ ꯈꯪꯗ꯭ꯔꯤꯅꯤ꯫ ꯑꯌꯨꯛꯇꯒꯤ ꯃꯣꯏ ꯕꯕꯥꯁꯨ ꯊꯕꯛꯅꯦ ꯍꯥꯏꯗꯅ ꯆꯠꯊꯣꯛꯈ꯭ꯔꯅꯤ꯫ ꯑꯗꯩꯗꯤ ꯅꯆꯥꯅꯨꯄꯥꯁꯤꯅ ꯍꯧꯒꯠꯂꯛꯂꯒ ꯑꯗꯨꯝ ꯁꯥꯏꯀꯜꯗꯨꯃꯒ ꯆꯠꯈꯤꯗꯣꯏꯕ꯫ ꯐꯔꯦ, ꯑꯩ ꯍꯣꯔꯦꯟ ꯊꯦꯡꯅꯕꯒꯅꯦ ꯈꯔ ꯉꯥꯡ ꯆꯩꯗꯅ ꯇꯧꯗ꯭ꯔꯕꯗꯤ ꯌꯥꯔꯣꯏ꯫ ꯑꯩꯅ ꯀꯩꯁꯨ ꯍꯥꯏꯗꯕꯁꯤꯗ ꯃꯥꯅ ꯁꯨꯝ ꯍꯦꯟꯖꯤꯜꯂꯛꯂꯕꯗꯤ ꯋꯥ ꯀꯥꯏꯅꯔꯛꯀꯅꯤ꯫ ꯈꯠꯅ ꯆꯩꯅꯕꯁꯨ ꯌꯥꯎꯔꯕꯅꯤꯅ ꯃꯃꯥꯏ ꯃꯃꯤꯠꯇꯨ ꯄꯣꯞꯂꯤꯕꯗꯨꯁꯨ ꯀꯃꯥꯏꯅ ꯇꯧꯔꯤꯅꯣ ꯍꯥꯏꯗꯅ ꯈꯔ ꯉꯥꯡꯗ꯭ꯔꯕꯗꯤ ꯌꯥꯔꯣꯏꯗꯧꯔꯤ꯫ ꯅꯍꯥꯟ ꯑꯩꯅ ꯈꯔ ꯉꯥꯡꯕꯗꯨꯁꯨ ꯃꯅꯥꯗ ꯍꯥꯞꯇꯦꯅꯦ꯫ ꯀꯔꯤꯝ ꯂꯥꯟꯖꯗꯕꯒꯨꯝ ꯋꯥ ꯉꯥꯡꯗꯕꯤ ꯂꯩꯕ ꯉꯝꯃꯦ꯫ ꯑꯩ ꯍꯣꯔꯦꯟꯗꯤ ꯇꯧꯒꯦꯀꯣ ꯃꯗꯣ, ꯃꯗꯨ ꯑꯉꯥꯡꯗꯣ꯫ ꯑꯩ ꯁꯣꯏꯗꯅ ꯉꯥꯡꯒꯦ꯫ ꯑꯦꯛꯖꯥꯝꯁꯤꯗ ꯍꯥꯏꯗꯣꯔꯛꯂꯕꯗꯤ ꯃꯁꯥꯁꯤꯁꯨ ꯈꯔ ꯒ꯭ꯌꯥꯟ ꯇꯥꯖꯗꯧꯅꯤ꯫ ꯅꯍꯥꯟꯈꯩ ꯁ꯭ꯀꯨꯜ ꯆꯠꯂꯝꯂꯒ ꯍꯧꯖꯤꯛꯇ ꯈꯥꯡꯂꯦꯞ ꯂꯦꯞꯄꯁꯦ ꯇꯧꯔꯤꯅꯤ꯫ ꯏꯕꯨꯡꯉꯣꯁꯦ, ꯍꯥꯏꯅ ꯇꯥꯅꯕ ꯑꯃꯨꯛ ꯑꯃꯨꯛ ꯌꯥꯔꯛꯇꯕꯅꯤ꯫ ꯑꯅꯝꯁꯦ ꯈꯔ ꯀꯟꯕ, ꯐꯖꯅ ꯒ꯭ꯌꯥꯟ ꯇꯥꯅ ꯋꯥꯔꯤ ꯁꯥꯔ ꯐꯥꯎ ꯃꯥꯅ ꯅꯤꯡꯈꯤꯕꯗꯣ ꯑꯗꯨꯝ ꯆꯨꯝꯗ꯭ꯔꯤꯡ ꯅꯤꯡꯂꯒ ꯂꯩꯕ ꯑꯉꯥꯡꯅꯤ꯫ ꯑꯗꯨꯕꯨ ꯕꯨꯡꯉꯣꯗꯒꯤ ꯃꯥꯅ ꯈꯔꯗꯤ ꯐꯕꯅꯤ꯫ ꯉꯥꯡꯅ ꯁꯛꯅꯕ ꯑꯃꯨꯛ ꯑꯃꯨꯛ ꯋꯥꯖꯔꯁꯨ ꯃꯥꯅ ꯈꯠꯅ ꯆꯩꯅꯕ ꯌꯥꯎꯔꯤ ꯍꯥꯏꯔꯤꯗꯣ ꯑꯁꯦꯡꯕ ꯍꯥꯏꯗꯣꯔꯛꯑꯣꯏꯗꯕꯅꯤ꯫ ꯃꯥ ꯂꯣꯠꯀꯦ ꯈꯟꯈ꯭ꯔꯕꯗꯤ ꯍꯣꯡꯂꯛꯂꯔꯣꯏ, ꯑꯩ ꯈꯪꯏ꯫ ꯑꯗꯨꯅ ꯃꯔꯝꯗꯨꯗ ꯍꯪꯗꯕꯤ ꯑꯩ ꯋꯥ ꯈꯔ ꯍꯥꯏꯗꯕꯗꯤ ꯌꯥꯔꯣꯏ꯫ ꯑꯦꯛꯖꯥꯝ ꯍꯥꯏꯗꯣꯛꯇ꯭ꯔꯤꯕ ꯐꯥꯎꯕꯗꯤ ꯃꯥꯅ ꯇꯧꯔꯤꯁꯦ ꯀꯩꯁꯨ ꯍꯥꯏꯕꯤꯗꯕꯅꯤ ꯑꯩ꯫ ꯅꯨꯃꯤꯗꯥꯡ ꯐꯪꯉꯤ ꯒꯦꯝ ꯁꯥꯟꯅꯕꯗ ꯄꯨꯡ 12 1 ꯇꯥꯔꯦꯗꯣ, ꯍꯧꯒꯠꯄꯗꯅ ꯄꯨꯡ 8 9 ꯁ꯭ꯋꯥꯏꯗ ꯍꯧꯒꯠꯂꯛꯂꯒ ꯃꯃꯥꯟꯅꯕꯒꯤ ꯃꯌꯨꯝꯗ ꯑꯗꯨꯝ ꯆꯠꯈ꯭ꯔꯅꯤ꯫ ꯈꯪꯗꯦ, ꯃꯁꯤꯒꯤ ꯑꯉꯥꯡꯁꯤꯅ ꯀꯔꯝ ꯊꯣꯛꯂꯛꯀꯗꯣꯏꯅꯣ꯫ ꯑꯩ ꯃꯥ ꯉꯥꯡꯅꯕꯁꯦ ꯂꯨꯗꯧꯔꯦ꯫ ꯂꯨꯏ ꯍꯥꯏꯗꯅꯕꯨ ꯀꯔꯤꯝꯇ ꯍꯥꯏꯗꯅ ꯇꯨꯃꯤꯟ ꯂꯩꯁꯤꯟꯕ ꯌꯥꯕ꯭ꯔꯣ? ꯑꯩꯅ ꯅꯨꯡꯇꯤꯒꯤ ꯉꯥꯡꯆꯩ ꯇꯧꯕꯗ ꯇꯥꯗ꯭ꯔꯕꯅꯤ꯫ ꯃꯣꯏ ꯕꯕꯥꯁꯨ ꯀꯔꯤꯅꯣ ꯐꯗꯧꯕꯗꯣ ꯅꯆꯥꯅꯤ ꯈꯔ ꯍꯥꯏꯌꯨ꯫ ꯑꯩꯅ ꯉꯥꯡꯕꯕꯨꯗꯤ ꯃꯣꯏ ꯕꯕꯥꯅ ꯈꯔ ꯈꯖꯤꯛ ꯍꯥꯏꯕꯗꯨꯅꯅꯦ ꯃꯥꯅ ꯂꯨꯝꯅ ꯈꯟꯈ꯭ꯔꯗꯧꯅꯤ꯫ ꯑꯗꯣ ꯕꯨꯡꯉꯣꯗꯤ ꯃꯃꯥꯟꯅꯕ ꯍꯣꯏꯗ ꯀꯌꯥꯝ ꯀꯨꯏꯅ ꯂꯩꯒꯅꯤꯒꯦ? ꯃꯃꯥꯟꯅꯕꯒꯤ ꯃꯄꯥꯗꯨꯒ ꯋꯥꯔꯤꯕꯨ ꯁꯥꯟꯅꯕꯤꯔꯕ꯭ꯔꯣ? ꯇꯥꯡꯕ ꯄ꯭ꯔꯃꯣꯗ ꯌꯦꯡꯗꯨꯅ, "ꯁꯥꯟꯅꯔꯦ꯫ ꯃꯄꯥꯗꯣ ꯋꯥꯔꯤ ꯁꯥꯟꯅꯕꯗ ꯌꯥꯝ ꯅꯨꯡꯉꯥꯏ, ꯌꯥꯝ ꯆꯝꯃꯤ꯫ ꯕꯨꯡꯉꯣ ꯍꯣꯏꯒꯤ ꯑꯦꯛꯖꯥꯝ ꯍꯥꯏꯗꯣꯛꯇ꯭ꯔꯤꯕ ꯐꯥꯎꯕꯗꯤ ꯃꯣꯏꯗ ꯂꯩꯍꯟꯒꯦ ꯍꯥꯏ꯫ ꯑꯩꯁꯨ ꯀꯩꯗꯧꯔꯨꯅꯤ, ꯏꯆꯥ ꯐꯥꯖꯤꯜꯂꯒ ꯊꯝꯂꯒ ꯀꯔꯤ ꯀꯥꯟꯅꯗꯣꯏꯅꯣ ꯍꯥꯏꯗꯅ ꯈꯔ ꯀꯣꯏꯖꯔꯁꯅꯨ ꯈꯟꯕꯅꯤ꯫ ꯃꯥꯁꯨ ꯀꯣꯏꯕ ꯌꯥꯝ ꯄꯥꯝꯖꯕꯗꯨꯗ ꯑꯩꯅ ꯑꯌꯥꯕ ꯄꯤꯈ꯭ꯔꯦ꯫ ꯃꯐꯝꯗꯨꯗ ꯅꯆꯥꯅ ꯀꯩꯁꯨ ꯉꯥꯎꯁꯤꯟꯅꯕ ꯀꯥ ꯍꯦꯟꯕ ꯊꯕꯛ ꯇꯧꯔꯛꯂꯣꯏ꯫ ꯑꯩ ꯃꯄꯥ ꯑꯃ ꯑꯣꯏꯅ ꯏꯆꯥꯒꯤ ꯃꯒꯨꯟ ꯆꯞ ꯆꯥꯅ ꯈꯪꯏ꯫ ꯃꯗꯨꯃꯛꯅ ꯑꯩꯅꯁꯨ ꯃꯥꯕꯨ ꯑꯥꯗ ꯇꯝꯍꯜꯂꯤꯕꯅꯤ꯫ ꯃꯤꯒꯤ ꯃꯌꯨꯝꯗꯤ ꯏꯆꯥꯗꯣ ꯂꯩꯗꯤ ꯂꯩꯍꯟꯅꯤꯡꯗꯕꯅꯤ꯫ ꯑꯗꯨꯕꯨ ꯃꯣꯏ ꯕꯕꯥꯅꯁꯨ ꯑꯉꯥꯡꯁꯤꯡꯒ ꯄꯥꯎ ꯐꯖꯅ ꯐꯥꯎꯅꯔꯤ ꯍꯥꯏꯕꯅꯤꯅ ꯀꯩꯁꯨ ꯀꯥꯏꯗ꯭ꯔꯦ꯫ ꯑꯩꯈꯣꯏꯒꯤꯗꯤ ꯏꯆꯥꯅ ꯂꯟꯅꯤ꯫ ꯏꯆꯥꯅ ꯁꯣꯏꯒꯗꯕ ꯀꯌꯥ, ꯑꯋꯥꯐꯝꯗ ꯇꯥꯒꯗꯕ ꯀꯌꯥꯗꯣ ꯀꯟꯕꯤꯕ ꯈꯛꯇꯅꯤ꯫ ꯐꯔꯦ, ꯉꯁꯤꯗꯤ ꯁꯨꯇꯤꯁꯨ ꯂꯩꯕꯅꯤꯅ ꯂꯩ ꯆꯥꯔ ꯈꯔ ꯂꯩꯔꯨꯁꯤ꯫ ꯅꯆꯥꯅꯨꯄꯥꯁꯨ ꯌꯨꯝꯗ ꯂꯩꯇꯕꯅꯤꯅ ꯅꯊꯟꯇ ꯂꯩꯕꯗꯨ ꯅꯨꯡꯉꯥꯏꯇꯦ꯫ ꯂꯩ ꯆꯥꯔꯒ ꯂꯥꯏꯔꯤ, ꯌꯨꯝꯒꯤ ꯆꯥꯅꯕ ꯃꯅꯥ ꯃꯁꯤꯡ ꯈꯔ ꯌꯦꯡꯉꯛꯁꯤ꯫ ꯍꯞꯇꯥ ꯑꯃꯗ ꯑꯃꯨꯛꯃꯨꯛ ꯃꯥꯔꯀꯦꯇꯤꯡ ꯆꯠꯇ꯭ꯔꯕꯗꯤ ꯆꯥꯅ ꯊꯛꯅꯕꯁꯦ ꯍꯦꯛꯇ ꯋꯥꯠꯂꯤ꯫ ꯇꯥꯡꯕ ꯐꯝꯂꯝꯕꯗꯒꯤ ꯍꯧꯒꯠꯇꯨꯅ ꯃꯈꯨꯠꯇꯨ ꯕꯦꯁꯤꯟꯗ ꯍꯥꯝꯗꯣꯛꯂꯒ, "ꯍꯣꯏ, ꯍꯣꯏ, ꯂꯩꯔꯨꯁꯤ꯫ ꯅꯪ ꯊꯕꯛꯇꯨ ꯂꯣꯏꯁꯤꯜꯂꯝꯃꯨ" ꯍꯥꯏꯔꯒ ꯇꯥꯡꯕꯗꯤ ꯆꯥꯛꯈꯨꯝꯗꯒꯤ ꯊꯣꯛꯈ꯭ꯔꯦ꯫ ꯄ꯭ꯔꯃꯣꯗꯁꯨ ꯆꯥꯛ ꯆꯥꯔꯤꯕꯗꯨ ꯂꯣꯏꯁꯤꯜꯂꯒ ꯏꯃꯨꯡꯒꯤ ꯊꯕꯛ ꯏꯪꯈꯥꯡ ꯇꯧꯕ ꯌꯥꯕ, ꯂꯣꯏꯁꯤꯟꯕ ꯌꯥꯕ ꯂꯣꯏꯁꯤꯜꯂꯝꯃꯤ꯫ ꯑꯗꯨꯒ ꯃꯈꯣꯏ ꯑꯅꯤꯗꯨ ꯌꯨꯝ ꯁꯣ ꯂꯣꯟꯁꯤꯜꯂꯝꯗꯨꯅ ꯒꯥꯔꯤꯗ ꯄꯣꯠꯆꯩ ꯂꯩꯕ ꯊꯣꯛꯃꯤꯟꯅꯔꯛꯏ꯫ ꯉꯁꯤꯗꯤ ꯁꯅꯥꯅꯨꯗꯨ ꯋꯥꯈꯜ ꯑꯃ ꯈꯟꯕꯅꯔꯥ ꯅꯠꯇ꯭ꯔꯒ ꯍꯦꯅꯔꯤꯕꯨ ꯑꯃꯨꯛ ꯍꯟꯅ ꯃꯥꯒꯤ ꯃꯅꯥꯛꯇ ꯂꯥꯛꯇꯅꯕ ꯆꯩꯔꯨꯒꯦ ꯈꯟꯕꯅꯔꯥ, ꯏꯃꯨꯡꯒꯤ ꯃꯤ ꯀꯅꯥꯝꯇ ꯂꯩꯇꯕ ꯇꯥꯟꯖꯥ ꯌꯦꯡꯗꯨꯅ ꯍꯦꯅꯔꯤꯅ ꯍꯦꯛ ꯍꯦꯛ ꯂꯩꯔꯝꯕ ꯃꯐꯝ ꯑꯗꯨꯗ ꯃꯈꯣꯡꯅ ꯊꯣꯛꯂꯛꯏ꯫ ꯍꯦꯅꯔꯤꯁꯨ ꯍꯥꯟꯅꯒꯨꯝ ꯁꯅꯥꯅꯨꯕꯨ ꯊꯣꯛꯂꯛꯄ ꯉꯥꯏꯔꯝꯕꯅꯤ, ꯑꯗꯨꯕꯨ ꯉꯁꯤꯗꯤ ꯏꯊꯥ ꯊꯥꯖꯗꯅ ꯁꯅꯥꯅꯨꯕꯨ ꯊꯣꯛꯂꯛꯄꯗꯨꯗ ꯃꯥꯏꯊꯣꯡꯗ ꯅꯣꯛꯐꯦꯠ ꯇꯧꯗꯨꯅ ꯃꯥꯒꯤ ꯃꯅꯥꯛꯇ ꯌꯧꯔꯛꯄ ꯉꯥꯏꯔꯤ꯫ ꯅꯍꯥꯟꯈꯩꯗꯤ ꯁꯨꯛꯊꯣꯛ ꯊꯣꯛꯂꯛꯇꯕꯅꯤ, ꯍꯟꯗꯛꯇꯤ ꯃꯔꯤ ꯃꯉꯥꯔꯛ ꯊꯣꯛꯂꯛꯂ ꯃꯥꯜꯂꯦ꯫ ꯐꯩ, ꯉꯥꯏꯖꯕꯒꯤ ꯑꯋꯥꯃꯟ ꯐꯪꯉꯤ꯫ ꯑꯗꯣ ꯑꯩꯅ ꯉꯥꯏꯔꯝꯃꯅꯤ ꯈꯟꯅ ꯊꯣꯛꯄꯤꯔꯛꯄꯁꯤꯀꯣ, ꯉꯥꯏꯖꯕꯒꯤ ꯑꯋꯥꯕ ꯈꯪꯕ ꯑꯣꯏꯅ ꯑꯌꯥꯕꯗꯨꯗꯪ ꯄꯤꯕꯤꯔꯛꯂꯕꯗꯤ ꯍꯦꯟꯅ ꯅꯨꯡꯉꯥꯏꯖꯒꯗꯕꯅꯤ꯫ ꯁꯅꯥꯅꯨ ꯍꯦꯅꯔꯤꯒꯤ ꯃꯃꯥꯡꯗ ꯂꯦꯞꯇꯨꯅ, "ꯅꯪꯅ ꯉꯥꯏꯔꯝꯃꯅꯤ ꯍꯥꯏꯗꯅ ꯅꯨꯡꯉꯥꯏꯇꯅ ꯊꯣꯛꯂꯛꯄ ꯅꯠꯇꯦ꯫ ꯅꯪꯅ ꯇꯧꯔꯤꯁꯦ ꯌꯥꯝ ꯐꯖꯃꯟꯗꯦ꯫ ꯅꯨꯡꯇꯤꯒꯤ ꯁꯨꯃꯥꯏ ꯂꯦꯞꯄꯤꯁꯦ ꯑꯈꯪꯕ ꯃꯤꯅ, ꯑꯎꯕ ꯃꯤꯅ ꯎꯈ꯭ꯔꯕꯗꯤ ꯑꯩꯒꯤ ꯐꯖꯐꯝꯁꯨ ꯂꯩꯇꯦ꯫ ꯑꯩꯅ ꯌꯥꯔꯛꯀꯅꯤ ꯍꯥꯏꯕꯒꯤ ꯈꯨꯗꯝ ꯆꯥꯡꯗꯝ ꯑꯃꯠꯇ ꯐꯪꯗ꯭ꯔꯕꯗꯨꯗ ꯅꯪꯅ ꯑꯁꯨꯛ ꯌꯥꯝꯅ ꯑꯅꯝ ꯀꯜꯂꯤꯁꯤ ꯀꯩꯒꯤꯅꯣ? ꯅꯪꯅ ꯑꯩ ꯉꯥꯏꯕꯒꯤ ꯅꯇꯤꯛ ꯅꯠꯇꯦ꯫ ꯌꯥꯔꯦ, ꯉꯥꯏꯕꯤꯔꯅꯨ꯫ ꯑꯩꯒꯤ ꯏꯐꯝꯗꯁꯨ ꯑꯃꯨꯛ ꯍꯟꯅ ꯌꯦꯜꯂꯛꯀꯅꯨ꯫" ꯑꯩꯗꯤ ꯅꯉꯣꯟꯗ ꯍꯥꯟꯅꯗꯒꯤ ꯍꯧꯅ ꯁꯤꯒꯤ ꯃꯇꯥꯡꯁꯦ, ꯃꯁꯤꯗ ꯋꯥꯐꯝꯁꯤ ꯐꯖꯅ ꯍꯥꯏꯈ꯭ꯔꯕ꯭ꯔꯥꯅ ꯈꯜꯂꯤ꯫ ꯑꯩꯗꯤ ꯆꯒꯠ ꯆꯒꯠ ꯍꯟꯖꯤꯟ ꯍꯟꯖꯤꯟ ꯍꯥꯏꯈ꯭ꯔꯕ ꯋꯥꯗ ꯁꯨꯝ ꯍꯥꯏꯕꯁꯦ ꯍꯩꯅꯗꯦ꯫ ꯅꯪꯅ ꯌꯥꯔꯛꯀꯅꯤ ꯍꯥꯏꯕꯒꯤ ꯑꯁꯥꯗ ꯑꯋꯥꯕ, ꯆꯣꯛꯊꯕ, ꯅꯨꯡꯉꯥꯏꯇꯕ ꯀꯌꯥ ꯑꯃ ꯈꯥꯡꯍꯟꯗ ꯃꯈꯩ ꯋꯥꯅ ꯈꯥꯡꯗꯨꯅ ꯂꯩꯔꯤꯕꯁꯤꯅꯤ꯫ ꯑꯗꯨꯅ ꯅꯪ ꯈꯛꯇꯒꯤ ꯋꯥ, ꯃꯗꯨꯅ ꯑꯩꯒꯤꯗꯤ ꯑꯄꯦꯟꯕ ꯑꯣꯏꯗꯦ꯫ ꯑꯩ ꯅꯉꯣꯟꯗ ꯐꯣꯔꯁ ꯇꯧꯕ ꯅꯠꯇꯦ꯫ ꯑꯩꯒꯤꯗꯤ ꯑꯩꯒꯤ ꯄꯥꯟꯗꯝꯒꯤ ꯃꯇꯨꯡ ꯏꯟꯅ ꯉꯥꯏꯖꯕ ꯈꯛꯇꯅꯤ꯫ ꯅꯪꯁꯦ ꯑꯅꯝ ꯌꯥꯝ ꯀꯜꯂꯤ꯫ ꯍꯥꯏꯅ ꯇꯥꯅꯕ ꯈꯔ ꯌꯥꯅꯔꯗꯤ ꯐꯗꯧꯅꯤ꯫ ꯅꯪꯅ ꯉꯥꯡꯕ, ꯅꯪꯅ ꯍꯥꯏꯕ, ꯅꯪꯒꯤ ꯑꯅꯤꯡꯕ ꯑꯄꯥꯝꯕ ꯈꯛꯇꯗꯨꯅꯤ ꯍꯥꯏꯔꯤꯁꯦ꯫ ꯅꯣꯡꯃꯇ ꯑꯩꯅ ꯀꯔꯤ ꯈꯜꯂꯤ, ꯑꯩꯅ ꯀꯔꯤ ꯄꯥꯝꯃꯤ, ꯑꯩꯅ ꯀꯔꯤ ꯅꯤꯡꯂꯤ ꯍꯥꯏꯕꯗꯤ ꯅꯪ ꯈꯪꯗꯦ꯫ ꯃꯁꯦ ꯏꯖꯠꯀꯤ ꯋꯥꯐꯝꯅꯤ꯫ ꯅꯪꯅ ꯃꯤꯒꯤ ꯂꯩꯀꯥꯏꯁꯤ ꯂꯥꯛꯂꯒ ꯂꯩꯔꯤꯁꯦ ꯌꯥꯝ ꯂꯦꯝꯖꯗꯦ꯫ ꯂꯦꯝꯖꯗꯕ ꯊꯕꯛꯁꯦ ꯑꯩꯅ ꯌꯥꯝ ꯇꯧꯅꯤꯡꯕ ꯅꯠꯇꯦ꯫ ꯁꯅꯥꯅꯨ ꯁꯥꯎꯅꯤꯡꯅ, "ꯑꯗꯨꯗꯤ ꯅꯪꯅ ꯁꯤꯗ ꯂꯥꯛꯏꯁꯦ ꯑꯩꯅꯔꯣ? ꯍꯥ? ꯑꯩꯅ ꯂꯥꯛꯍꯜꯂꯤꯔꯕ? ꯑꯩꯅ ꯇꯧ ꯍꯥꯏꯔꯒ ꯅꯪꯅ ꯇꯧꯔꯤꯔꯕ?" ꯅꯪꯅ ꯇꯧ ꯍꯥꯏꯗ꯭ꯔꯁꯨ ꯊꯕꯛꯁꯤꯗꯤ ꯅꯪꯅ ꯇꯧꯍꯟꯕꯒꯨꯝꯕꯅꯤ꯫ ꯅꯁꯥꯅ ꯌꯥꯅ ꯏꯐ ꯐꯖꯅ ꯍꯣꯏ ꯌꯥꯔꯦꯅ ꯍꯥꯏꯔꯗꯤ ꯉꯁꯤ ꯑꯩꯅ ꯃꯐꯝꯁꯤ ꯂꯦꯞꯄꯤꯕ ꯅꯪꯕꯨ ꯉꯥꯏꯔꯤꯕꯁꯦ ꯉꯥꯏꯐꯝ ꯊꯣꯛꯇꯦ꯫ ꯅꯍꯥꯟꯅ ꯌꯥꯅꯕ ꯑꯃ ꯄꯨꯔꯛꯂꯒ ꯄꯥꯎ ꯐꯥꯎꯅꯔꯝꯃꯗꯤ ꯁꯤꯒꯤ ꯐꯤꯕꯝꯁꯤ ꯐꯥꯎꯕ ꯌꯧꯔꯛꯇꯕ ꯌꯥꯏ꯫ ꯑꯅꯤꯗꯨꯅ ꯃꯥꯏ ꯃꯥꯏ ꯑꯣꯟꯁꯤꯟꯅꯗꯨꯅ ꯋꯥꯔꯤ ꯁꯥꯟꯅꯔꯤꯉꯩ ꯇꯨꯡꯗꯒꯤ ꯂꯂꯩꯕꯤꯅ, "ꯆꯦ, ꯅꯪꯗꯤ ꯁꯤꯗ ꯀꯩꯗꯧꯔꯝꯃꯤꯅꯣ?" ꯍꯦꯅꯔꯤꯗꯤ ꯂꯂꯩꯕꯤ ꯂꯥꯛꯂꯤꯕꯗꯨ ꯎꯔꯤꯕꯅꯤ, ꯑꯗꯨꯕꯨ ꯂꯂꯩꯕꯤꯅ ꯃꯥꯒꯤ ꯋꯥꯔꯤ ꯈꯪꯕꯅꯤ ꯈꯟꯅ ꯑꯗꯨꯃꯛ ꯋꯥꯔꯤ ꯁꯥꯟꯅꯗꯨꯅ ꯂꯩꯔꯤꯕꯅꯤ꯫ ꯁꯅꯥꯅꯨꯗꯤ ꯏꯉꯛ ꯉꯛꯏ ꯇꯧꯔꯤꯕ ꯊꯕꯛꯁꯤꯗ꯫ ꯃꯅꯥꯎꯅꯨꯄꯤꯅ ꯆꯤꯡꯅꯈꯤꯕ ꯇꯥꯔꯦ ꯈꯟꯅ, "ꯅꯥꯎꯕꯤ꯫" ꯂꯂꯩꯕꯤꯁꯨ ꯁꯠ ꯋꯥꯍꯪ ꯍꯪꯖꯤꯜꯂꯛꯏ꯫ "ꯃꯥꯅ ꯀꯅꯥꯅꯣ ꯆꯦ?" "ꯏꯃꯥꯟꯅꯕꯅꯦ꯫ ꯅꯪꯗꯤ ꯀꯥꯏ ꯆꯠꯀꯦ ꯇꯧꯔꯤꯅꯣ?" "ꯗꯨꯀꯥꯟꯗ ꯃꯤꯃꯤ ꯂꯩꯔꯨꯒꯦ ꯇꯧꯕꯅꯤ꯫ ꯀꯀꯥꯅꯁꯨ ꯀ꯭ꯋꯥ ꯂꯩꯔꯛꯑꯣ ꯍꯥꯏꯕꯗꯨꯗ ꯂꯩꯔꯨꯕ꯫" ꯍꯦꯅꯔꯤꯁꯨ ꯇꯥꯟꯖꯥꯗꯨ ꯃꯥꯡꯍꯟꯕ ꯌꯥꯗꯦ ꯈꯟꯅ, "ꯅꯅꯥꯎꯅꯨꯄꯤꯔꯣ?" "ꯎꯝ, ꯃꯥꯅꯦ꯫" "ꯅꯃꯥꯟꯅꯕ ꯎꯅꯕꯕꯨ ꯁ꯭ꯋꯥꯏꯗ ꯎꯅꯩ꯫ ꯌꯨꯝꯗ ꯀꯣꯛ ꯐꯝꯃꯤꯟꯅꯔꯒ ꯆꯥꯔ ꯀꯩꯅꯣ ꯊꯛꯃꯤꯟꯅꯒꯦꯗꯤ ꯍꯥꯏꯗꯦ꯫" "ꯂꯝꯕꯤ ꯆꯠꯄꯗ ꯁꯨꯝ ꯊꯦꯡꯅꯕꯗꯨꯗ ꯋꯥꯔꯤ ꯁꯥꯟꯅꯔꯝꯕꯅꯤ꯫ ꯌꯥꯔꯦ, ꯌꯨꯝꯗ ꯆꯪꯗ꯭ꯔꯁꯨ꯫ ꯅꯣꯏ ꯆꯦꯁꯨ ꯗꯨꯀꯥꯟꯗꯒꯤ ꯄꯣꯠ ꯂꯩꯔꯨꯅꯤ ꯍꯥꯏꯕꯅꯤ꯫ ꯅꯣꯏꯅꯤ ꯆꯠꯃꯤꯟꯅꯈ꯭ꯔꯣ꯫" ꯁꯅꯥꯅꯨꯅ ꯍꯦꯅꯔꯤꯗꯨ ꯆꯠꯈꯤꯗꯧꯔ ꯃꯥꯜꯂꯦ ꯈꯟꯅ, "ꯍꯣꯏ, ꯅꯪ ꯆꯠꯈ꯭ꯔꯣ꯫ ꯑꯩ ꯅꯥꯎꯕꯤꯒ ꯗꯨꯀꯥꯟ ꯆꯠꯃꯤꯟꯅꯧꯔꯒꯦ꯫" "ꯑꯗꯣ ꯅꯪꯒꯤ ꯐꯣꯟ ꯅꯝꯕꯔꯗꯨ ꯄꯤꯔꯛꯑꯣ꯫ ꯍꯥꯟꯅꯒꯤ ꯅꯝꯕꯔꯗꯨꯗꯤ ꯃꯃꯥꯒꯤ ꯑꯣꯏꯔ ꯃꯥꯜꯂꯦ꯫ ꯅꯪꯒꯤꯗꯣ ꯑꯣꯏꯅ ꯄꯤꯔꯝꯃꯣ, ꯑꯩꯈꯣꯏ ꯑꯅꯤ ꯑꯃꯨꯛ ꯄꯥꯎ ꯐꯥꯎꯅꯅꯕ꯫" "ꯀꯩꯅꯣ ꯆꯦ, ꯅꯪꯒꯤ ꯐꯣꯟꯗꯨꯗꯤ ꯀꯨꯏꯔꯗꯥꯏꯅꯦ ꯂꯩꯕ? ꯑꯩꯈꯣꯏ ꯃꯥꯒꯤꯗꯤ ꯑꯩꯅ ꯈꯔ ꯄꯥꯏꯔꯝꯕꯅꯤ꯫ ꯐꯔꯦ, ꯅꯪꯒꯤ ꯅꯝꯕꯔꯗꯣ ꯁꯠ ꯄꯤꯈ꯭ꯔꯣ꯫ ꯀꯀꯥꯗꯣ ꯉꯥꯏꯔꯝꯃꯅꯤ, ꯗꯨꯀꯥꯟꯗ ꯆꯠꯃꯤꯟꯅꯔꯨꯁꯦꯕ꯫" ꯂꯂꯩꯕꯤꯁꯨ ꯑꯁꯦꯡꯕꯒꯤ ꯀ꯭ꯋꯥ ꯂꯩꯕꯗꯤ ꯊꯣꯛꯆꯔꯛꯄꯅꯤ꯫ ꯃꯈꯣꯏꯅ ꯑꯁꯨꯝꯅ ꯎꯅꯗꯨꯅ ꯋꯥꯔꯤ ꯁꯥꯟꯅꯔꯝꯒꯅꯤꯗꯤ ꯈꯜꯂꯨꯗꯕꯅꯤ꯫ ꯑꯗꯨꯕꯨ ꯃꯁꯤꯅ ꯀꯨꯏꯅ ꯌꯥꯔꯛꯇ꯭ꯔꯕꯁꯤꯗ ꯃꯥꯁꯨ ꯎꯄꯥꯏ ꯑꯃ ꯇꯧꯔꯒ ꯌꯥꯅꯕ ꯍꯣꯠꯅꯔꯒꯦꯅ ꯈꯜꯂꯗꯨꯅ ꯋꯥꯔꯤ ꯁꯥꯟꯅꯔꯝꯕ ꯑꯅꯤꯗꯨꯒꯤ ꯃꯅꯥꯛꯇ ꯆꯪꯁꯤꯜꯂꯛꯄꯅꯤ꯫ ꯃꯈꯣꯏꯒꯤ ꯊꯣꯡꯒꯥꯟꯗ ꯗꯨꯀꯥꯟ ꯑꯍꯨꯝ ꯃꯔꯤꯗꯤ ꯂꯩꯔꯤꯕꯅꯤ꯫ ꯄꯣꯠꯆꯩ ꯁꯨꯅ ꯌꯥꯎꯔꯕꯁꯨ ꯀ꯭ꯋꯥꯗꯤ ꯃꯐꯝꯗꯨꯗ ꯌꯥꯎꯗꯕꯅ ꯂꯩꯕ ꯊꯣꯛꯂꯛꯄꯒꯤ ꯊꯦꯡꯅꯔꯨꯕꯅꯤ꯫ ꯁꯅꯥꯅꯨꯁꯨ ꯎꯄꯥꯏ ꯂꯩꯇꯦ꯫ ꯐꯣꯟ ꯅꯝꯕꯔꯗꯨ ꯅꯍꯥꯟ ꯃꯈꯩ ꯄꯤꯗ꯭ꯔꯕꯁꯨ ꯃꯅꯥꯎꯅꯨꯄꯤꯅ ꯆꯤꯡꯅꯈꯤꯕ ꯇꯥꯔꯦ ꯈꯜꯂꯗꯨꯅ ꯐꯣꯟ ꯅꯝꯕꯔꯗꯨ ꯍꯦꯅꯔꯤꯗ ꯍꯥꯏꯔꯝꯗꯨꯅ ꯄꯤꯈ꯭ꯔꯦ꯫ "ꯐꯣꯟꯗꯤ ꯀꯌꯥ ꯇꯧꯔꯛꯀꯅꯨ, ꯃꯦꯁꯦꯖ ꯑꯣꯏꯅ ꯊꯥꯔꯛꯑꯣ꯫ ꯑꯗꯣ ꯆꯠꯂꯒꯦ, ꯅꯣꯡꯃꯃꯨꯛ ꯊꯦꯡꯅꯔꯁꯤ꯫" ꯍꯥꯏꯗꯨꯅ ꯂꯂꯩꯕꯤꯒ ꯁꯅꯥꯅꯨꯒꯗꯨ ꯄꯨꯟꯅ ꯗꯨꯀꯥꯟꯂꯣꯝꯗ ꯀ꯭ꯋꯥ ꯂꯩꯕ ꯆꯠꯃꯤꯟꯅꯈ꯭ꯔꯦ꯫ ꯍꯦꯅꯔꯤꯁꯨ ꯃꯁꯥꯃꯛꯇꯒꯤ ꯐꯣꯟ ꯅꯝꯕꯔ ꯂꯧꯍꯧꯕꯁꯤꯗ ꯌꯥꯝꯅ ꯍꯔꯥꯎꯏ꯫ ꯅꯣꯛꯃꯤ ꯅꯣꯛꯃꯤ ꯁꯦꯚ ꯇꯧꯁꯤꯟꯈ꯭ꯔꯕ ꯅꯝꯕꯔꯗꯨꯗ ꯑꯃꯨꯛ ꯌꯦꯡ, ꯆꯠꯈ꯭ꯔꯤꯕ ꯂꯂꯩꯕꯤꯒ ꯁꯅꯥꯅꯨꯒꯗ ꯑꯃꯨꯛ ꯌꯦꯡ ꯇꯧꯗꯨꯅ ꯂꯦꯞꯇꯨꯅ ꯂꯩꯍꯧꯔꯤ꯫